ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯏꯀꯣꯛꯅꯣꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ꯫ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯁꯨ ꯀꯥꯎꯕꯤꯗꯅꯕ ꯍꯥꯏꯖꯔꯤ꯫ ꯉꯁꯤ ꯄꯨꯖꯔꯛꯂꯤꯕ ꯋꯥꯔꯤ ꯑꯁꯤꯒꯤ ꯃꯃꯤꯡꯗꯤ ꯁꯤꯡ ꯂꯂꯣꯟꯕ ꯁꯥꯃꯨ꯫ ꯊꯥꯏꯅ ꯃꯃꯥꯡꯉꯩꯗ ꯂꯩꯕꯥꯛ ꯑꯃꯗ ꯅꯤꯡꯊꯧ ꯑꯃ ꯄꯥꯜꯂꯝꯃꯤ꯫ ꯅꯤꯡꯊꯧ ꯑꯗꯨꯒꯤ ꯌꯥꯝꯅ ꯊꯥꯖꯕ ꯁꯥꯃꯨ ꯀꯧꯕ ꯃꯅꯥꯏ ꯑꯃ ꯂꯩꯔꯝꯃꯤ꯫ ꯁꯥꯃꯨꯅ ꯃꯅꯤꯡꯊꯧꯕꯨ ꯂꯥꯏꯃꯛꯅꯤ ꯈꯟꯗꯨꯅ ꯑꯍꯤꯡ ꯅꯨꯡꯊꯤꯜ ꯈꯥꯛꯇꯅ ꯊꯧꯒꯜ ꯇꯧꯖꯔꯝꯃꯤ꯫ ꯀꯣꯅꯨꯡꯗ ꯂꯩꯗꯨꯅ ꯅꯤꯡꯊꯧꯒꯤ ꯄꯦꯟꯅꯕ ꯁꯦꯕꯥ ꯇꯧꯔꯛꯄꯅ ꯃꯌꯨꯝꯗ ꯍꯟꯗꯕ ꯐꯅ ꯀꯨꯏꯁꯜꯂꯛꯂꯕꯗ ꯅꯣꯡꯃ ꯃꯥꯒꯤ ꯅꯨꯄꯤ ꯂꯥꯛꯇꯨꯅ ꯁꯥꯃꯨꯗ ꯍꯥꯏꯔꯕ ꯑꯣꯏꯔꯦ, "ꯅꯪꯗꯤ ꯅꯌꯨꯝꯗ ꯁꯨꯡꯍꯟ ꯍꯜꯂꯛꯇꯅ ꯅꯤꯡꯊꯧ ꯀꯜꯂꯤꯕꯅꯤ ꯍꯥꯏꯗꯨꯅ ꯅꯤꯡꯉꯥꯏꯗꯅ ꯂꯩꯊꯣꯛꯂꯤ꯫ ꯆꯥꯕ ꯊꯛꯄ ꯃꯔꯥꯡ ꯀꯥꯏꯔꯕꯅꯤꯅ ꯌꯨꯝꯒꯤ ꯂꯩꯇ ꯂꯥꯏꯔꯒꯤ ꯋꯥꯈꯜꯁꯨ ꯆꯪꯂꯤꯔꯣꯏ꯫ ꯅꯨꯄꯤ ꯑꯉꯥꯡ ꯀꯔꯝ ꯆꯥꯔꯝ ꯊꯛꯂꯝꯒꯗꯒꯦ ꯍꯥꯏꯕ ꯋꯥꯈꯜ ꯁꯨꯛꯇꯧ ꯇꯧꯗꯅ ꯂꯩꯔꯤꯕꯅꯤ꯫ ꯑꯩꯉꯣꯟꯗꯇ ꯁꯨꯝ ꯏꯟꯊꯣꯛꯂꯤꯕꯁꯤꯕꯨ ꯀꯔꯤꯒꯤꯅꯣ? ꯅꯨꯄꯥꯒꯤ ꯃꯇꯦꯡ ꯌꯥꯎꯗꯅ ꯅꯨꯄꯤ ꯑꯩꯒꯤ ꯏꯄꯥꯡꯒꯜꯇꯅ ꯏꯃꯨꯡ ꯄꯨꯕꯗꯤ ꯏꯇꯤꯛ ꯑꯣꯏꯗꯦ꯫ ꯀꯔꯤꯅꯣ ꯍꯥꯏꯕꯤꯒꯗꯕꯗꯣ ꯍꯥꯏꯕꯤꯔꯣ꯫ ꯑꯩꯗꯤ ꯄꯨꯕ ꯊꯥꯡꯕ ꯉꯝꯂꯔꯣꯏ꯫" ꯃꯥꯒꯤ ꯅꯨꯄꯤꯒꯤ ꯋꯥꯗꯨ ꯇꯥꯕꯗ ꯁꯥꯃꯨ ꯋꯥꯈꯜ ꯃꯨꯟꯅ ꯈꯜꯂꯝꯃꯤ꯫ ꯑꯆꯨꯝꯕ ꯉꯥꯛꯇ ꯉꯥꯡꯂꯛꯂꯕꯅꯤꯅ ꯆꯤꯟꯊꯛꯇ ꯋꯥ ꯑꯃꯠꯇ ꯈꯨꯝꯕꯁꯨ ꯉꯝꯂꯝꯗꯦ꯫ ꯉꯥꯏꯍꯥꯛ ꯂꯩꯔꯒ ꯁꯥꯃꯨꯅ ꯃꯥꯒꯤ ꯅꯨꯄꯤꯗ ꯑꯁꯨꯝꯅ ꯍꯥꯏꯔꯛꯂꯝꯃꯤ, "ꯆꯨꯝꯃꯤ, ꯅꯪꯅ ꯍꯥꯏꯔꯤꯕꯗꯣ꯫ ꯑꯩꯁꯦ ꯏꯅꯤꯡꯊꯧꯒꯤ ꯊꯧꯒꯜꯗ ꯄꯨꯛꯅꯤꯡ ꯂꯨꯞꯈꯤꯗꯨꯅ ꯏꯃꯨꯡ ꯃꯅꯨꯡꯒꯤ ꯂꯩꯇ ꯂꯥꯏꯔꯒꯤ ꯋꯥꯈꯜ ꯄꯨꯡꯀꯥꯎ ꯀꯥꯎꯊꯣꯛꯂꯨꯔꯦ꯫ ꯅꯤꯡꯊꯧꯁꯨ ꯑꯩꯒꯤ ꯏꯃꯨꯡ ꯃꯅꯨꯡꯒꯤ ꯀꯔꯤꯁꯨ ꯌꯦꯡꯕꯤꯗꯦ꯫ ꯑꯩ ꯂꯥꯛꯂꯒꯦ, ꯅꯪ ꯆꯠꯂꯝꯃꯨ꯫" ꯁꯥꯃꯨꯒꯤ ꯋꯥ ꯇꯥꯔꯕꯗ ꯃꯥꯒꯤ ꯅꯨꯄꯤꯗꯨ ꯆꯠꯈ꯭ꯔꯦ꯫ ꯁꯥꯃꯨꯁꯨ ꯃꯥꯅ ꯈꯖꯤꯛ ꯈꯖꯤꯛ ꯇꯨꯡꯁꯤꯟꯖꯕ ꯁꯦꯜ ꯈꯔ ꯑꯗꯨ ꯄꯨꯔꯒ ꯃꯌꯨꯝꯗ ꯍꯜꯂꯛꯂꯦ꯫ ꯁꯥꯃꯨꯅ ꯃꯌꯨꯝꯗ ꯍꯜꯂꯛꯂꯒ ꯀꯔꯤ ꯊꯕꯛ ꯇꯧꯗꯨꯅ ꯅꯨꯄꯤ ꯑꯉꯥꯡ ꯊꯥꯛꯁꯤꯒꯦ ꯍꯥꯏꯅ ꯑꯁꯨꯝ ꯈꯜꯂꯝꯃꯤ꯫ ꯂꯧ ꯎꯕ, ꯍꯤꯡꯈꯣꯜ ꯀꯣꯏꯕ, ꯌꯨꯝ ꯁꯥꯕꯅꯆꯤꯡꯕꯁꯨ ꯅꯤꯡꯊꯧ ꯀꯜꯂꯤꯀꯥꯟ ꯑꯃꯠꯇ ꯇꯧꯍꯧꯗ꯭ꯔꯕꯅꯤꯅ ꯍꯧꯖꯤꯛꯇꯤ ꯑꯃꯠꯇ ꯑꯣꯏꯔꯔꯣꯏ꯫ ꯁꯤꯡꯗꯨꯝ ꯂꯂꯣꯟꯗꯨꯅ ꯌꯦꯡꯂꯒꯦ ꯍꯥꯏꯗꯨꯅ ꯃꯥꯅ ꯄꯨꯔꯛꯄ ꯁꯦꯜ ꯈꯔꯗꯨꯅ ꯁꯤꯡ ꯂꯩꯔꯨꯔꯒ ꯂꯂꯣꯟꯕ ꯍꯧꯔꯗꯨꯅ ꯅꯨꯄꯤ ꯑꯉꯥꯡ ꯊꯥꯛꯄ ꯍꯧꯔꯛꯂꯝꯃꯤ꯫ ꯁꯥꯃꯨꯅ ꯁꯤꯡ ꯂꯂꯣꯟꯗꯨꯅ ꯏꯃꯨꯡ ꯃꯅꯨꯡ ꯊꯥꯛꯂꯛꯄꯗꯒꯤ ꯆꯍꯤ ꯑꯃꯔꯣꯝꯒꯤ ꯇꯨꯡꯗ ꯅꯣꯡꯃ ꯂꯩꯕꯥꯛꯇꯨꯒꯤ ꯅꯤꯡꯊꯧ ꯀꯩꯊꯦꯜꯂꯣꯝꯗ ꯑꯁꯨꯝ ꯀꯣꯏꯊꯣꯔꯛꯄ ꯖꯥꯠꯅꯤ꯫ ꯃꯊꯪ ꯃꯊꯪ ꯁꯨꯝ ꯌꯦꯡꯂꯨꯔꯒ ꯍꯟꯗꯣꯔꯛꯄꯗ ꯀꯩꯊꯦꯜ ꯃꯆꯤ ꯑꯃꯗ ꯁꯥꯃꯨꯅ ꯁꯤꯡ ꯌꯣꯟꯗꯨꯅ ꯂꯩꯔꯝꯕꯗꯨ ꯊꯦꯡꯅꯔꯨꯔꯦ꯫ ꯅꯤꯡꯊꯧꯕꯨ ꯍꯦꯛ ꯎꯕꯗ ꯁꯥꯃꯨꯅ ꯈꯨꯔꯨꯝꯖꯔꯝꯃꯤ꯫ "ꯁꯥꯃꯨ, ꯅꯪꯗꯤ ꯑꯩꯅ ꯎꯗꯦ ꯎꯗꯦ ꯈꯜꯂꯤꯕꯁꯤꯗꯤ ꯅꯪꯗꯤ ꯁꯤꯗ ꯁꯤꯡ ꯌꯣꯟꯗꯨꯅ ꯂꯩꯕꯁꯤꯅꯅꯤꯗꯅ?" ꯅꯤꯡꯊꯧꯅ ꯑꯁꯨꯝꯅ ꯍꯥꯏꯔꯛꯄꯁꯤꯗ ꯁꯥꯃꯨꯅ ꯑꯁꯨꯝꯅ ꯈꯨꯝꯂꯛꯏ, "ꯏꯅꯤꯡꯊꯧ ꯏꯕꯨꯡꯉꯣ, ꯅꯅꯥꯏ ꯑꯩ ꯅꯨꯄꯤ ꯑꯉꯥꯡ ꯊꯥꯛꯄ ꯉꯝꯅꯕ ꯅꯅꯥꯏ ꯑꯩꯍꯥꯛ ꯁꯤꯡ ꯑꯁꯦ ꯌꯣꯟꯗꯨꯅ ꯈꯥꯡꯖꯔꯤꯕꯅꯤ꯫" ꯅꯤꯡꯊꯧꯅ ꯑꯃꯨꯛ, "ꯅꯪꯒꯤ ꯁꯤꯡꯁꯤꯗꯤ ꯅꯣꯡꯃꯗ ꯀꯌꯥꯗꯤ ꯁꯤꯠꯆꯩ?" ꯁꯥꯃꯨꯅ ꯑꯃꯨꯛ ꯈꯨꯝꯂꯛꯏ, "ꯏꯅꯤꯡꯊꯧ, ꯅꯣꯡꯃꯗ ꯁꯦꯜ 50 50 ꯁꯤꯠꯆꯩ꯫" ꯅꯤꯡꯊꯧꯅ, "ꯑꯗꯨꯗꯤ ꯅꯪ ꯁꯦꯜ ꯄꯥꯏꯕ ꯃꯤ ꯍꯥꯏꯕꯗꯣ ꯑꯣꯏꯔꯦꯗꯅ? ꯑꯗꯨꯛ ꯌꯥꯝꯕ ꯁꯦꯜꯗꯨꯗꯤ ꯅꯪꯗꯤ ꯀꯔꯤ ꯀꯔꯤ ꯇꯧꯅꯩ?" ꯍꯥꯏꯅ ꯍꯪꯂꯛꯄꯗ ꯁꯥꯃꯨꯅ ꯈꯨꯝꯂꯛꯏ, "ꯏꯅꯤꯡꯊꯧ, ꯅꯅꯥꯏ ꯑꯩꯒꯤꯁꯨ ꯆꯞ ꯆꯥꯅ ꯀꯣꯟꯅꯖꯩ, ꯀꯔꯤ ꯑꯃꯠꯇ ꯂꯦꯝꯍꯧꯗꯦꯗ, ꯑꯗꯨꯅ ꯁꯦꯜ ꯄꯥꯏꯕ ꯉꯝꯖꯗꯦꯗ꯫" ꯋꯥꯁꯤ ꯇꯥꯕꯗ ꯅꯤꯡꯊꯧꯅ ꯉꯛꯂꯗꯨꯅ ꯍꯪꯂꯛꯏ, "ꯑꯗꯨꯗꯤ ꯀꯔꯤꯒꯤ? ꯀꯗꯥꯏ ꯀꯗꯥꯏꯗ ꯁꯤꯖꯤꯟꯗꯨꯅ ꯂꯦꯝꯍꯧꯗ꯭ꯔꯤꯕ?" ꯁꯥꯃꯨꯅ, "ꯏꯅꯤꯡꯊꯧ, ꯑꯩꯅ ꯐꯪꯂꯤꯕ ꯁꯦꯜ 50 ꯑꯁꯤꯒꯤ ꯃꯅꯨꯡꯗ 10 ꯑꯃꯅ ꯁꯃꯨꯗ꯭ꯔꯗ ꯊꯥꯗꯖꯩ, ꯑꯗꯨꯒ 10 ꯑꯃꯅ ꯌꯦꯛꯅꯕꯗ ꯄꯤꯊꯣꯛꯆꯩ, ꯑꯗꯨꯒ ꯂꯦꯝꯍꯧꯕ 10 ꯑꯃꯅ ꯂꯃꯟ ꯁꯤꯡꯖꯩ꯫" ꯄꯥꯎꯈꯨꯝ ꯑꯣꯏꯅ ꯇꯧꯕ ꯋꯥꯁꯤ ꯇꯥꯕꯗ ꯅꯤꯡꯊꯧꯗꯨ ꯏꯉꯛ ꯉꯛꯏ꯫ ꯑꯗꯨꯗꯒꯤ "ꯀꯝꯗꯧꯔꯕ ꯃꯊꯪꯗꯤ?" ꯍꯥꯏꯅ ꯍꯪꯂꯛꯏ꯫ ꯁꯥꯃꯨꯅ, "10 ꯑꯃꯅ ꯄꯨꯊꯣꯛꯆꯩ, ꯑꯗꯨꯗꯒꯤ ꯂꯦꯝꯍꯧꯕ 10 ꯑꯃꯅ ꯁꯥꯒꯩꯒꯤ ꯑꯍꯟꯗ ꯄꯤꯊꯣꯛꯆꯩ꯫ ꯑꯗꯨꯅꯅꯤ ꯅꯅꯥꯏ ꯑꯩꯅ ꯀꯔꯤ ꯑꯃꯠꯇ ꯂꯦꯝꯍꯧꯗꯦ ꯍꯥꯏꯖꯔꯤꯁꯦ꯫" ꯁꯥꯃꯨꯒꯤ ꯋꯥꯁꯤ ꯇꯥꯕꯗ ꯅꯤꯡꯊꯧꯗꯨ ꯀꯔꯤ ꯍꯥꯏꯔꯤꯕꯅꯣ ꯈꯪꯗꯦ꯫ ꯄꯥꯎꯈꯨꯝꯅꯤ ꯐꯖꯩ ꯍꯥꯏꯕꯗꯤ ꯈꯪꯂꯒ ꯃꯗꯨꯒꯤ ꯋꯥꯍꯟꯊꯣꯛꯇꯤ ꯈꯪꯕ ꯉꯝꯗꯦ꯫ ꯁꯥꯃꯨꯗ ꯍꯪꯒꯗꯕꯁꯨ ꯃꯅꯥꯏ ꯃꯁꯦꯜ ꯂꯣꯏꯅꯔꯛꯂꯤꯕ ꯃꯌꯥꯝꯗꯨꯒꯤ ꯃꯃꯥꯡꯗ ꯏꯀꯥꯏ꯫ ꯄꯥꯎꯈꯨꯝ ꯑꯗꯨ ꯋꯥꯈꯜꯗ ꯈꯟꯅ ꯈꯟꯅ, "ꯐꯔꯦ, ꯑꯗꯨꯗꯤ ꯆꯠꯂꯒꯦ" ꯍꯥꯏꯔꯝꯂꯒ ꯅꯤꯡꯊꯧꯗꯨ ꯃꯅꯥꯏ ꯃꯁꯦꯜ ꯃꯌꯥꯝꯒ ꯀꯣꯅꯨꯡ ꯄꯥꯡꯅ ꯆꯠꯈ꯭ꯔꯦ꯫ ꯁꯥꯃꯨꯁꯨ ꯅꯤꯡꯊꯧꯕꯨ ꯈꯨꯔꯨꯝꯖꯔꯒ ꯂꯩꯍꯧꯔꯤ꯫ ꯅꯤꯡꯊꯧꯅ ꯁꯥꯃꯨꯗ ꯄꯥꯎꯈꯨꯝ ꯑꯁꯤ ꯀꯅꯥ ꯑꯃꯠꯇ ꯍꯥꯏꯗꯣꯛꯄ ꯌꯥꯗꯦ ꯍꯥꯏꯔꯝꯕ ꯑꯗꯨ ꯅꯤꯡꯁꯤꯡꯂꯗꯨꯅ ꯁꯥꯃꯨ ꯄꯥꯎꯈꯨꯝꯗꯨ ꯀꯅꯥꯗꯁꯨ ꯍꯥꯏꯗꯣꯛꯈꯤꯗꯦ꯫ ꯁꯤꯡ ꯌꯣꯟꯕ ꯁꯥꯃꯨꯒꯤ ꯄꯥꯎꯈꯨꯝꯗꯨ ꯅꯤꯡꯊꯧꯅ ꯁꯚꯥꯗ ꯇꯤꯜꯂꯤꯕ ꯑꯉꯝ ꯑꯊꯧ ꯃꯌꯥꯝꯗ ꯆꯜꯂꯤ, ꯑꯗꯨꯒ ꯑꯁꯨꯝꯅ ꯍꯥꯏꯔꯝꯃꯤ, "ꯄꯥꯎꯈꯨꯝ ꯑꯁꯤ ꯐꯣꯡꯕ ꯉꯝꯕ ꯃꯤꯗ ꯃꯅꯥ ꯆꯥꯎꯅ ꯄꯤꯒꯅꯤ꯫" ꯋꯥꯁꯤ ꯇꯥꯕꯗ ꯅꯤꯡꯊꯧꯒꯤ ꯃꯍꯥꯔꯥꯅꯤꯅ ꯁꯅꯥ ꯂꯨꯄꯥ ꯈꯧꯖꯥꯎ ꯑꯃ ꯄꯥꯏꯔꯗꯨꯅ ꯀꯩꯊꯦꯜ ꯑꯃꯗꯤ ꯃꯤ ꯇꯤꯟꯕ ꯃꯐꯝꯗ ꯄꯥꯎꯈꯨꯝ ꯐꯣꯡꯕ ꯉꯝꯕ ꯃꯤ ꯀꯅꯥ ꯂꯩꯒꯦ ꯍꯥꯏꯗꯨꯅ ꯆꯠꯇꯨꯅ ꯀꯣꯏꯊꯤ ꯊꯤꯔꯕ ꯑꯣꯏꯔꯦ꯫ ꯑꯁꯨꯝ ꯊꯤꯔꯛꯄꯗ ꯍꯤꯟꯖꯥꯡ ꯅꯥꯄꯤ ꯌꯣꯟꯕ ꯄꯣꯠꯂꯛꯇ ꯍꯤꯟꯁꯥꯡ ꯌꯦꯟꯗꯨꯅ ꯂꯩꯕ ꯁꯥꯃꯨꯒꯤ ꯅꯨꯄꯤꯒ ꯊꯦꯡꯅꯗꯨꯅ ꯋꯥꯔꯤ ꯁꯥꯔꯦ꯫ ꯁꯥꯃꯨꯒꯤ ꯅꯨꯄꯤꯅ ꯍꯥꯏꯔꯛꯏ, "ꯃꯍꯥꯔꯥꯅꯤ ꯏꯕꯦꯝꯃ, ꯄꯥꯎꯈꯨꯝꯗꯨ ꯅꯅꯥꯏ ꯑꯩ ꯐꯣꯡꯖꯒꯦ꯫" ꯃꯍꯥꯔꯥꯅꯤꯅ "ꯐꯣꯡꯉꯨ, ꯁꯅꯥ ꯂꯨꯄꯥ ꯌꯥꯝꯅ ꯄꯤꯒꯅꯤ" ꯍꯥꯏꯕꯗꯒꯤ ꯁꯥꯃꯨꯒꯤ ꯅꯨꯄꯤꯅ ꯄꯥꯎꯈꯨꯝ ꯑꯗꯨ ꯐꯣꯡꯂꯝꯃꯤ꯫ ꯃꯍꯥꯔꯥꯅꯤꯅ ꯍꯔꯥꯎꯗꯨꯅ ꯁꯅꯥ ꯂꯨꯄꯥ ꯃꯌꯥꯝ ꯄꯤꯔꯝꯂꯒ ꯃꯃꯤꯡ ꯃꯊꯥ ꯍꯪꯅꯔꯗꯨꯅ ꯏꯟꯁꯤꯜꯂꯒ ꯀꯣꯅꯨꯡꯗ ꯍꯟꯈ꯭ꯔꯦ꯫ ꯃꯍꯥꯔꯥꯅꯤꯅ ꯀꯣꯅꯨꯡꯗ ꯍꯜꯂꯛꯂꯒ ꯅꯤꯡꯊꯧꯒꯤ ꯃꯐꯝꯗ ꯄꯥꯎꯈꯨꯝꯗꯨ ꯐꯣꯡꯂꯨꯔꯦ꯫ "ꯅꯤꯡꯊꯧ ꯏꯕꯨꯡꯉꯣ, ꯁꯦꯜ 50ꯒꯤ ꯁꯤꯖꯤꯟꯅꯐꯝꯒꯤ ꯋꯥꯐꯝ ꯅꯅꯥꯏ ꯑꯩ ꯃꯊꯪ ꯃꯊꯪ ꯍꯥꯏꯖꯔꯛꯂꯒꯦ꯫ ꯁꯦꯜ 10ꯅ ꯁꯃꯨꯗ꯭ꯔꯗ ꯊꯥꯗꯩ ꯍꯥꯏꯕꯗꯤ ꯆꯥꯊꯣꯛꯏ ꯍꯥꯏꯕꯅꯤ꯫ ꯁꯦꯜ 10ꯅ ꯌꯦꯛꯅꯕꯗ ꯄꯤ ꯍꯥꯏꯕꯗꯤ ꯅꯨꯄꯤꯗ ꯄꯤ ꯍꯥꯏꯕꯅꯤ꯫ ꯃꯆꯥꯗꯤ ꯃꯄꯥꯒꯤ ꯀꯥꯟꯅꯕ ꯇꯧꯗ꯭ꯔꯤ, ꯑꯗꯨꯅ ꯃꯆꯥꯁꯤꯡ ꯌꯣꯛꯅꯕ ꯅꯨꯄꯤꯗ ꯄꯤꯔꯝꯂꯤꯕꯗꯨꯕꯨꯅꯤ ꯌꯦꯛꯅꯕꯗ ꯄꯤ ꯍꯥꯏꯖꯕꯗꯤ꯫ ꯁꯦꯜ 10ꯅ ꯂꯃꯟ ꯁꯤꯡꯅꯩ ꯍꯥꯏꯕꯗꯤ ꯃꯄꯥ ꯃꯃꯥ ꯑꯣꯏꯕꯒꯤꯗꯃꯛꯇ ꯁꯦꯜ ꯑꯗꯨꯅ ꯄꯣꯠ ꯆꯩ ꯂꯩꯗꯨꯅ ꯂꯥꯏꯗ ꯀꯠꯂꯤ ꯍꯥꯏꯕꯅꯤ꯫ ꯁꯦꯜ 10 ꯑꯃꯅ ꯄꯨꯊꯣꯛꯆꯩ ꯍꯥꯏꯕꯗꯤ ꯏꯁꯥꯒꯤ ꯍꯌꯦꯡꯃꯨꯛꯀꯤ ꯃꯄꯣꯛ ꯐꯅꯕ ꯂꯥꯏꯗ ꯀꯠꯂꯤ ꯍꯥꯏꯕꯅꯤ꯫ ꯏꯀꯣꯟ ꯀꯣꯟꯕꯒꯤ ꯁꯦꯜ 10 ꯑꯃꯅ ꯁꯥꯒꯩꯒꯤ ꯑꯍꯟꯗ ꯄꯤꯊꯣꯛꯏ ꯍꯥꯏꯕꯗꯨꯗꯤ ꯏꯆꯥ ꯑꯍꯟꯗ ꯄꯤ ꯍꯥꯏꯕꯅꯤ꯫" ꯃꯍꯥꯔꯥꯅꯤꯒꯤ ꯋꯥꯁꯤ ꯇꯥꯕꯗ ꯅꯤꯡꯊꯧꯅ, "ꯅꯪꯒꯤ ꯋꯥꯐꯣꯡꯁꯤ ꯀꯅꯥꯅ ꯇꯥꯛꯂꯛꯏ?" ꯍꯥꯏꯅ ꯍꯪꯕꯗ, ꯅꯅꯥꯏ ꯁꯥꯃꯨꯒꯤ ꯃꯅꯥꯏ ꯅꯨꯄꯤ ꯀꯩꯊꯦꯜꯗ ꯍꯤꯟꯁꯥꯡ ꯅꯥꯄꯤ ꯌꯣꯜꯂꯤꯕꯗꯨꯅ ꯇꯥꯛꯂꯛꯏ ꯍꯥꯏꯅ ꯈꯨꯝꯖꯔꯝꯃꯤ꯫ ꯃꯇꯨꯡꯗ ꯁꯥꯃꯨ ꯀꯧꯈꯠꯇꯨꯅ ꯄꯥꯎꯈꯨꯝꯒꯤ ꯋꯥꯐꯣꯡꯗꯨ ꯆꯨꯝꯕ꯭ꯔꯥ ꯍꯥꯏꯅ ꯌꯦꯡꯕꯗ ꯆꯥꯟꯅꯔꯦꯗꯣ꯫ ꯅꯤꯡꯊꯧꯅ ꯍꯥꯏꯔꯛꯏ, "ꯁꯥꯃꯨ, ꯅꯪꯗꯤ ꯄꯥꯎꯈꯨꯝꯗꯨ ꯀꯅꯥꯗꯁꯨ ꯍꯥꯏꯗꯣꯛꯂꯨꯅꯨ ꯍꯥꯏꯔꯒ ꯅꯪꯒꯤ ꯅꯨꯄꯤꯗ ꯍꯥꯏꯗꯣꯛꯂꯨꯔ ꯃꯥꯜꯂꯤ꯫ ꯅꯪꯒꯤ ꯅꯨꯄꯤꯅ ꯅꯪꯕꯨ ꯃꯥꯡꯅꯕ ꯁꯤꯜꯂꯤ, ꯑꯗꯨꯅ ꯃꯥꯒꯤ ꯃꯊ꯭ꯋꯥꯏ ꯂꯧꯗꯕ ꯌꯥꯗ꯭ꯔꯦ꯫ ꯁꯦ ꯁꯦ, ꯊꯥꯡ ꯑꯁꯦ ꯄꯥꯏꯌꯨ, ꯁꯅꯥ ꯃꯇꯨꯝ ꯃꯉꯥꯁꯤꯁꯨ ꯂꯧꯖꯔꯨ꯫ ꯉꯁꯤꯃꯛ ꯅꯪꯒꯤ ꯅꯨꯄꯤꯗꯣ ꯍꯥꯠꯇꯕ ꯌꯥꯗꯦ꯫" ꯋꯥꯁꯤ ꯇꯥꯕꯗ ꯁꯥꯃꯨꯅ ꯑꯁꯨꯝꯅ ꯍꯥꯏꯔꯛꯂꯝꯃꯤ, "ꯏꯅꯤꯡꯊꯧ ꯏꯕꯨꯡꯉꯣ, ꯅꯅꯥꯏꯅ ꯁꯅꯥ ꯌꯥꯊꯪ ꯁꯣꯏꯗꯅ ꯄꯥꯡꯊꯣꯛꯆꯒꯅꯤ꯫" ꯑꯁꯤ ꯍꯥꯏꯔꯝꯂꯒ ꯁꯥꯃꯨ ꯃꯅꯤꯡꯊꯧꯕꯨ ꯈꯨꯔꯨꯝꯖꯈ꯭ꯔꯦ, ꯑꯗꯨꯒ ꯁꯅꯥ ꯃꯇꯨꯝ ꯃꯉꯥꯗꯨꯒ ꯊꯥꯡꯗꯨꯒ ꯄꯥꯏꯗꯨꯅ ꯌꯨꯝꯗ ꯍꯜꯂꯛꯂꯤ꯫ ꯁꯥꯃꯨꯅ ꯌꯨꯝ ꯌꯧꯔꯒ ꯊꯥꯡꯗꯨ ꯄꯥꯏꯗꯨꯅ ꯃꯥꯒꯤ ꯅꯨꯄꯤꯕꯨ ꯍꯥꯠꯀꯦ ꯇꯧꯕꯗ ꯍꯥꯠꯄ ꯉꯝꯗ꯭ꯔꯤ꯫ ꯑꯗꯨꯅ ꯁꯅꯥ ꯃꯇꯨꯝ ꯃꯉꯥꯗꯨ ꯄꯨꯗꯨꯅ ꯀꯣꯅꯨꯡꯗ ꯑꯃꯨꯛ ꯍꯜꯂꯛꯂꯤ꯫ ꯁꯥꯃꯨꯅ ꯀꯣꯅꯨꯡꯗ ꯂꯥꯛꯄ ꯎꯕꯗ ꯅꯤꯡꯊꯧꯅ ꯍꯪꯂꯛꯏ, "ꯀꯔꯝ ꯇꯧꯔꯦ ꯁꯥꯃꯨ? ꯑꯩꯅ ꯍꯥꯏꯕ ꯊꯕꯛꯇꯨ ꯄꯥꯡꯊꯣꯛꯂꯕ꯭ꯔꯥ?" ꯁꯥꯃꯨꯅ ꯈꯨꯔꯨꯝꯗꯨꯅ ꯍꯥꯏꯖꯩ, "ꯅꯅꯥꯏ, ꯑꯩ ꯄꯥꯡꯊꯣꯛꯄ ꯉꯝꯖꯗ꯭ꯔꯤ꯫" ꯅꯤꯡꯊꯧꯅ, "ꯐꯔꯦ, ꯅꯪ ꯆꯠꯂꯣ꯫ ꯁꯅꯥꯗꯨꯁꯨ ꯄꯨꯖꯈ꯭ꯔꯣ, ꯑꯗꯨꯒ ꯅꯪꯒꯤ ꯅꯨꯄꯤꯗꯣ ꯈꯔ ꯊꯥꯔꯛꯎ, ꯑꯩꯅ ꯎꯅꯗꯕ ꯌꯥꯗꯦ ꯍꯥꯏꯌꯨ꯫" ꯁꯥꯃꯨ ꯅꯤꯡꯊꯧꯕꯨ ꯈꯨꯔꯨꯝꯂꯒ ꯁꯅꯥ ꯃꯇꯨꯝ ꯃꯉꯥꯗꯨ ꯄꯨꯗꯨꯅ ꯑꯃꯨꯛ ꯃꯌꯨꯝꯗ ꯂꯥꯛꯂꯤ꯫ ꯃꯌꯨꯝ ꯌꯧꯔꯒ ꯁꯥꯃꯨꯅ ꯃꯥꯒꯤ ꯅꯨꯄꯤꯗ ꯅꯤꯡꯊꯧꯅ ꯅꯪꯕꯨ ꯀꯧꯔꯤ, ꯂꯥꯛꯇꯕ ꯌꯥꯗꯦ ꯍꯥꯏꯔꯛꯏ꯫ ꯆꯠꯂꯨꯆꯣ ꯍꯥꯏꯔꯕꯗ ꯁꯥꯃꯨꯒꯤ ꯅꯨꯄꯤꯗꯣ ꯍꯔꯥꯎꯕꯅ ꯂꯣꯏꯔꯦ꯫ ꯈꯨꯗꯣꯡꯆꯥꯕ ꯄꯤꯒꯦ ꯍꯥꯏꯗꯨꯅ ꯀꯧꯕ ꯁꯣꯏꯗꯅ ꯑꯣꯏꯔꯝꯒꯅꯤ ꯍꯥꯏꯅ ꯈꯟꯗꯨꯅ ꯃꯥꯒꯤ ꯅꯨꯄꯥꯗ ꯍꯣꯏ ꯍꯣꯏ ꯆꯠꯀꯦ ꯍꯥꯏꯗꯨꯅ ꯈꯨꯔꯨꯝꯂꯒ ꯃꯐꯤ ꯃꯔꯣꯜ ꯇꯅꯥ ꯇꯅꯥ ꯁꯦꯠ ꯏꯜꯂꯗꯨꯅ ꯁꯥꯃꯨꯒꯤ ꯅꯨꯄꯤ ꯀꯣꯅꯨꯡ ꯀꯥꯈ꯭ꯔꯦ꯫ ꯀꯣꯅꯨꯡ ꯌꯧꯔꯕꯗ ꯁꯥꯃꯨꯒꯤ ꯅꯨꯄꯤ ꯅꯤꯡꯊꯧꯒꯤ ꯃꯅꯥꯛꯇ ꯆꯪꯗꯨꯅ ꯅꯤꯡꯊꯧꯕꯨ ꯈꯨꯔꯨꯝꯖꯔꯒ, "ꯅꯤꯡꯊꯧ ꯏꯕꯨꯡꯉꯣ, ꯅꯅꯥꯏ ꯑꯩ ꯁꯤꯡ ꯂꯂꯣꯟꯕ ꯁꯥꯃꯨꯒꯤ ꯅꯨꯄꯤꯅꯤ꯫ ꯅꯤꯡꯊꯧꯒꯤ ꯌꯥꯊꯪꯅ ꯅꯅꯥꯏ ꯑꯩꯕꯨ ꯀꯧꯈꯠꯄꯤ ꯍꯥꯏꯕ ꯇꯥꯖꯗꯨꯅ ꯏꯅꯤꯡꯊꯧꯕꯨ ꯈꯨꯔꯨꯝꯕ ꯂꯥꯛꯆꯔꯤ꯫ ꯀꯔꯤ ꯀꯔꯝꯕ ꯁꯅꯥ ꯅꯣꯡꯗꯝ ꯇꯝꯕꯤꯒꯗꯧꯕ ꯂꯩꯕꯒꯦ? ꯅꯌꯥꯊꯪ ꯐꯤꯒꯥꯎ ꯁꯥꯅ ꯌꯥꯖꯔꯤ" ꯍꯥꯏꯅ ꯍꯪꯒꯠꯆꯔꯝꯃꯤ꯫ ꯅꯤꯡꯊꯧꯅ, "ꯑꯦ, ꯅꯍꯥꯛ ꯁꯥꯃꯨꯒꯤ ꯅꯨꯄꯤ꯫ ꯐꯔꯦ, ꯐꯔꯦ, ꯑꯩꯍꯥꯛ ꯅꯉꯣꯟꯗ ꯋꯥ ꯑꯃ ꯍꯥꯏꯒꯦ ꯇꯧꯕꯅꯤ" ꯍꯥꯏꯔꯛꯄꯗ, ꯅꯨꯄꯤꯗꯨꯅ, "ꯇꯥꯛꯄꯤꯁꯤ ꯏꯅꯤꯡꯊꯧ" ꯍꯥꯏꯗꯨꯅ ꯈꯣꯛ ꯈꯨꯗ ꯀꯨꯟꯗꯨꯅ ꯂꯩꯔꯤ꯫ ꯅꯤꯡꯊꯧꯅ ꯍꯥꯏꯔꯛꯏ, "ꯑꯩꯅ ꯉꯁꯤ ꯍꯥꯏꯔꯤꯕ ꯑꯁꯤ ꯌꯥꯔꯕꯗꯤ ꯑꯩꯅ ꯅꯍꯥꯛꯄꯨ ꯔꯥꯅꯤꯁꯤꯡꯒꯤ ꯂꯨꯆꯤꯡꯕꯤ ꯑꯣꯏꯅ ꯍꯥꯞꯀꯅꯤ꯫ ꯁꯅꯥ ꯂꯨꯄꯥꯁꯨ ꯃꯇꯤꯛ ꯆꯥꯅ ꯄꯤꯒꯅꯤ꯫" ꯅꯤꯡꯊꯧꯒꯤ ꯋꯥꯍꯩ ꯑꯁꯤ ꯇꯥꯕꯗ ꯁꯥꯃꯨꯒꯤ ꯅꯨꯄꯤꯗꯨ ꯍꯔꯥꯎꯕꯅ ꯃꯣꯃꯣꯟ ꯅꯣꯛꯆꯩ꯫ ꯅꯨꯄꯤꯒꯤ ꯃꯣꯃꯣꯟ ꯇꯧꯕ ꯃꯃꯥꯏ ꯑꯗꯨ ꯎꯕꯗ ꯅꯤꯡꯊꯧꯅ ꯍꯥꯏꯔꯛꯏ, "ꯏꯔꯥꯏ ꯂꯥꯏꯕ ꯊꯕꯛꯅꯤ ꯑꯩꯅ ꯉꯁꯤ ꯅꯪꯕꯨ ꯄꯥꯡꯊꯣꯛꯎ ꯍꯥꯏꯔꯤꯕꯁꯤ꯫ ꯀꯩꯁꯨ ꯑꯔꯨꯕ ꯊꯕꯛ ꯅꯠꯇꯦ꯫ ꯅꯪꯒꯤ ꯅꯨꯄꯥ ꯁꯥꯃꯨꯁꯦ ꯅꯪꯅ ꯃꯉꯛ ꯀꯛꯇꯨꯅ ꯍꯥꯠꯂꯨ꯫ ꯅꯍꯥꯛꯇꯤ ꯄꯥꯎꯈꯨꯝ ꯃꯉꯥ ꯐꯣꯡꯕ ꯉꯝꯕꯤ ꯅꯇꯤꯛ ꯅꯒꯨꯟ ꯂꯩꯕꯤꯅꯤ꯫ ꯑꯩꯅ ꯅꯪꯕꯨ ꯔꯥꯅꯤ ꯃꯀꯣꯛ ꯑꯣꯏꯍꯟꯒꯅꯤ꯫ ꯅꯪꯒꯤ ꯅꯨꯄꯥ ꯂꯩꯅ ꯂꯩꯅꯗꯤ ꯅꯪꯕꯨ ꯃꯍꯥꯔꯥꯅꯤ ꯍꯥꯞꯄ ꯍꯥꯏꯕꯁꯤ ꯂꯩꯕꯥꯛꯅ ꯊꯤꯅ ꯉꯥꯡꯅꯔꯛꯀꯅꯤ꯫ ꯅꯪꯒꯤ ꯅꯨꯄꯥꯗꯨ ꯂꯩꯇ꯭ꯔꯕꯗꯤ ꯏꯅꯤꯡ ꯇꯧꯕ ꯌꯥꯔꯦ꯫ ꯑꯗꯨꯅ ꯉꯁꯤ ꯑꯍꯤꯡꯁꯤꯃꯛ ꯍꯥꯠꯇꯣꯛꯎ꯫" ꯁꯥꯃꯨꯒꯤ ꯅꯨꯄꯤꯗꯨ ꯌꯥꯝꯅ ꯍꯔꯥꯎꯔꯦ꯫ "ꯅꯅꯥꯏ ꯑꯩꯍꯥꯛ ꯉꯁꯤ ꯑꯍꯤꯡꯁꯤꯃꯛ ꯊꯕꯛ ꯑꯗꯣ ꯁꯣꯏꯗꯅ ꯄꯥꯡꯊꯣꯛꯆꯒꯦ" ꯍꯥꯏꯗꯨꯅ ꯅꯤꯡꯊꯧꯕꯨ ꯈꯨꯔꯨꯝꯖꯔꯒ ꯃꯌꯨꯝꯗ ꯍꯟꯈ꯭ꯔꯦ꯫ ꯁꯥꯃꯨꯒꯤ ꯅꯨꯄꯤ ꯋꯥꯈꯜ ꯅꯨꯡꯉꯥꯏꯅ ꯂꯩ, ꯀꯔꯤꯁꯨ ꯅꯥꯆꯨꯡꯕ ꯄꯣꯛꯇꯦ꯫ ꯍꯣꯔꯦꯟ ꯅꯨꯃꯤꯗꯥꯡꯗꯤ ꯃꯄꯨꯔꯣꯏꯕ ꯍꯥꯠꯂꯗꯕꯅꯤ ꯍꯥꯏꯗꯨꯅ ꯁꯔꯦꯡ ꯂꯩꯔꯨꯔꯒ ꯅꯥꯞ ꯅꯥꯞ ꯂꯥꯎꯅ ꯊꯣꯡꯗꯨꯅ ꯆꯥꯛ ꯃꯕꯨꯛ ꯊꯟꯅ ꯆꯥꯔꯒ ꯁꯥꯃꯨ ꯃꯥꯒꯤ ꯅꯨꯄꯤꯒ ꯅꯨꯡꯉꯥꯏꯅ ꯋꯥꯔꯤ ꯋꯥꯇꯥꯏ ꯁꯥꯟꯅꯔꯝꯂꯒ ꯇꯨꯝꯊꯈ꯭ꯔꯦ꯫ ꯑꯍꯤꯡ ꯊꯦꯡꯖꯤꯜꯂꯛꯂꯕꯗ ꯃꯥꯒꯤ ꯅꯨꯄꯥꯁꯨ ꯅꯨꯡꯉꯥꯏꯅ ꯇꯨꯝꯂꯤꯉꯩ ꯇꯟꯖꯥ ꯑꯁꯤꯗ ꯁꯥꯃꯨꯒꯤ ꯅꯨꯄꯤꯅ ꯆꯥꯛꯈꯨꯝꯗ ꯆꯪꯂꯒ ꯏꯟꯁꯥꯡ ꯁꯦꯝꯅꯕ ꯍꯩꯖꯥꯡ ꯂꯧꯊꯣꯛꯂꯨꯔꯦ꯫ ꯑꯗꯨꯒ ꯇꯨꯝꯗꯨꯅ ꯂꯩꯔꯤꯕ ꯅꯨꯄꯥꯗꯨꯒꯤ ꯃꯅꯥꯛꯇ ꯆꯪꯁꯤꯜꯂꯒ ꯃꯃꯥꯏꯗ ꯃꯨꯟꯅ ꯌꯦꯡꯉꯤ꯫ "ꯑꯩꯅ ꯉꯁꯤ ꯃꯥꯕꯨ ꯂꯣꯏꯁꯤꯟꯕ, ꯍꯌꯦꯡꯅ ꯔꯥꯅꯤ ꯃꯀꯣꯛ ꯑꯣꯏꯅ ꯈꯜꯂꯤ꯫" ꯋꯥꯈꯜ ꯑꯁꯤꯅ ꯂꯝꯖꯤꯡꯗꯨꯅ ꯀꯨꯏꯅ ꯂꯩꯃꯤꯟꯅꯔꯛꯂꯕ ꯅꯨꯄꯥꯗꯨꯒꯤ ꯅꯨꯡꯁꯤꯕ ꯑꯃꯠꯇ ꯄꯣꯛꯈꯤꯗ꯭ꯔꯦ꯫ ꯊꯥꯡ ꯑꯗꯨ ꯈꯨꯇꯨꯝ ꯆꯦꯠꯅ ꯄꯥꯏꯔꯒ ꯇꯨꯝꯗꯨꯅ ꯂꯩꯔꯤꯕ ꯅꯨꯄꯥꯗꯨꯒꯤ ꯃꯉꯛꯇ ꯊꯤꯟꯖꯤꯟꯗꯨꯅ ꯂꯦꯟꯈꯥꯏꯗꯨꯅ ꯍꯥꯠꯇꯣꯛꯂꯦ꯫ ꯁꯥꯃꯨ ꯐꯃꯨꯡ ꯃꯊꯛꯇ ꯏꯅ ꯄꯨꯡꯂꯨꯞ ꯂꯨꯞꯇꯨꯅ ꯁꯤꯗꯨꯅ ꯂꯩꯔꯤ꯫ ꯑꯍꯤꯡꯗꯨꯗ ꯁꯥꯃꯨꯒꯤ ꯅꯨꯄꯤꯗꯨ ꯃꯈꯨꯠꯇ ꯃꯋꯥ ꯍꯥꯠꯂꯨꯕꯒꯤ ꯏꯅ ꯄꯨꯡꯉꯥꯡ ꯉꯥꯡꯅ ꯇꯩꯔꯕ ꯊꯥꯡ ꯑꯗꯨ ꯄꯥꯏꯔꯒ ꯀꯣꯅꯨꯡ ꯇꯝꯅ ꯆꯦꯜꯂꯛꯏ꯫ ꯃꯥꯒꯤ ꯃꯑꯣꯡ ꯃꯇꯧꯗꯨ ꯎꯕꯗ ꯀꯣꯅꯨꯡꯒꯤ ꯊꯣꯡꯁꯪꯕꯅ ꯉꯛꯄꯒ ꯀꯤꯕꯒ ꯌꯥꯅꯗꯨꯅ ꯀꯣꯅꯨꯡꯗ ꯆꯪꯍꯟꯗ꯭ꯔꯤ꯫ ꯁꯥꯃꯨꯒꯤ ꯅꯨꯄꯤꯅ ꯑꯩꯍꯥꯛ ꯏꯅꯤꯡꯊꯧꯅ ꯄꯥꯡꯊꯣꯛꯎ ꯍꯥꯏꯕ ꯊꯕꯛ ꯄꯥꯡꯊꯣꯛꯂꯨꯔꯤꯕꯅꯤ꯫ ꯏꯅꯤꯡꯊꯧ ꯈꯨꯔꯨꯝꯖꯗꯕ ꯌꯥꯗꯦ꯫ ꯍꯧꯖꯤꯛꯃꯛ ꯑꯩꯕꯨ ꯏꯅꯤꯡꯊꯧꯒꯤ ꯃꯅꯥꯛꯇ ꯄꯨꯁꯤꯜꯂꯨ" ꯍꯥꯏꯔꯕꯗ, ꯊꯣꯡꯁꯪꯕ ꯑꯃꯅ, "ꯑꯩꯍꯥꯛ ꯏꯅꯤꯡꯊꯧꯗ ꯑꯝꯇ ꯍꯪꯒꯠꯆꯔꯨꯈꯤꯒꯦ꯫ ꯀꯅꯥꯅꯣ ꯍꯥꯏꯖꯧꯒꯦ?" ꯍꯪꯕꯗ, ꯅꯨꯄꯤꯅ, "ꯁꯤꯡ ꯂꯂꯣꯟꯕ ꯁꯥꯃꯨꯒꯤ ꯅꯨꯄꯤꯅꯤ, ꯏꯅꯤꯡꯊꯧꯒꯤ ꯁꯅꯥ ꯌꯥꯊꯪ ꯄꯥꯡꯊꯣꯛꯂꯨꯔꯒ ꯂꯥꯛꯆꯕꯅꯤ, ꯍꯪꯒꯠꯂꯨ" ꯍꯥꯏꯕꯗꯒꯤ ꯅꯤꯡꯊꯧꯒꯤ ꯌꯥꯊꯪ ꯂꯧꯕ ꯆꯪꯈ꯭ꯔꯦ꯫ ꯉꯥꯏꯍꯥꯛ ꯂꯩꯔꯒ ꯊꯣꯡꯁꯪꯕꯗꯨ ꯊꯣꯔꯛꯇꯨꯅ ꯍꯥꯏꯔꯔꯦ, "ꯍꯧꯖꯤꯛ ꯅꯣꯡꯉꯥꯟꯒꯗꯕꯁꯨ ꯉꯥꯏꯍꯥꯛꯇ ꯃꯉꯥꯏꯔꯦ, ꯅꯣꯡꯉꯥꯜꯂꯒ ꯎꯅꯁꯤ ꯇꯥꯛꯄꯤꯔꯛꯏ" ꯍꯥꯏꯗꯨꯅ ꯉꯥꯏꯍꯜꯂꯤ꯫ ꯁꯥꯃꯨꯒꯤ ꯅꯨꯄꯤꯗꯨ ꯅꯣꯡꯉꯥꯜꯂꯒ ꯁꯣꯏꯗꯅ ꯔꯥꯅꯤ ꯃꯀꯣꯛ ꯑꯣꯏꯔꯅꯤ ꯍꯥꯏꯕꯒꯤ ꯋꯥꯈꯜꯗ ꯅꯤꯡꯊꯧ ꯎꯅꯕ ꯅꯣꯡꯉꯥꯟꯕ ꯉꯥꯏꯗꯨꯅ ꯂꯩꯈꯤ꯫ ꯅꯣꯡꯉꯥꯜꯂꯛꯄꯗ ꯅꯤꯡꯊꯧꯅ ꯅꯨꯄꯤꯗꯨ ꯀꯧꯁꯤꯜꯂꯤ꯫ ꯁꯥꯃꯨꯒꯤ ꯅꯨꯄꯤ ꯍꯔꯥꯎ ꯍꯔꯥꯎꯅ ꯏ ꯇꯩꯕ ꯊꯥꯡ ꯑꯗꯨ ꯄꯥꯏꯔꯒ ꯅꯤꯡꯊꯧꯒꯤ ꯃꯅꯥꯛꯇ ꯊꯣꯡꯁꯪꯕ ꯅꯨꯄꯥ ꯑꯃꯒ ꯂꯣꯏꯅꯅ ꯆꯪꯂꯛꯂꯒ ꯅꯤꯡꯊꯧꯕꯨ ꯈꯨꯔꯨꯝꯃꯛꯏ꯫ ꯑꯗꯨꯒ ꯍꯥꯏꯖꯔꯛꯏ, "ꯏꯅꯤꯡꯊꯧ ꯏꯕꯨꯡꯉꯣ, ꯅꯅꯥꯏ ꯅꯨꯄꯤꯅ ꯇꯥꯛꯄꯤꯈꯤꯕ ꯁꯅꯥ ꯌꯥꯊꯪ ꯄꯥꯡꯊꯣꯛꯆꯔꯨꯔꯦ꯫ ꯅꯅꯥꯏꯕꯨ ꯂꯣꯏꯁꯤꯜꯂꯨꯕꯒꯤ ꯊꯥꯡꯁꯨ ꯁꯤꯗ ꯂꯩꯔꯦ꯫ ꯁꯅꯥ ꯅꯨꯡꯗꯝ ꯇꯝꯕꯤꯔꯣ꯫" ꯑꯁꯤ ꯍꯥꯏꯔꯒ ꯊꯥꯡꯗꯨ ꯅꯤꯡꯊꯧꯒꯤ ꯃꯐꯝꯗ ꯀꯠꯆꯔꯤ꯫ ꯃꯈꯨꯠꯇ ꯏ ꯇꯩꯕꯗꯨ ꯎꯕꯗ ꯃꯁꯤꯗꯤ ꯃꯋꯥ ꯁꯣꯏꯗꯅ ꯍꯥꯠꯂꯝꯂꯅꯤ ꯈꯟꯗꯨꯅ ꯅꯤꯡꯊꯧ ꯉꯥꯏꯍꯥꯛ ꯇꯨꯃꯤꯟꯅ ꯋꯥꯈꯜ ꯇꯧꯏ꯫ ꯑꯗꯨꯒ ꯃꯅꯥꯏ ꯑꯃ ꯊꯥꯗꯣꯛꯇꯨꯅ ꯋꯥꯌꯦꯜꯁꯪꯒꯤ ꯄꯨꯡꯖꯥꯎ ꯊꯤꯜꯍꯟꯕꯗꯒꯤ ꯑꯉꯝ ꯑꯊꯧ ꯐꯝꯅꯥꯏꯕ ꯄꯨꯝꯅꯃꯛ ꯀꯥꯔꯛꯇꯨꯅ ꯇꯤꯜꯂꯔꯦ꯫ ꯅꯤꯡꯊꯧꯁꯨ ꯂꯦꯡꯊꯣꯔꯛꯂꯤ꯫ ꯃꯅꯥꯏ ꯑꯃ ꯊꯥꯔꯒ ꯁꯥꯃꯨꯒꯤ ꯅꯨꯄꯤꯗꯨꯅꯁꯨ ꯃꯌꯥꯝꯒꯤ ꯃꯃꯥꯡꯗ ꯆꯪꯍꯜꯂꯛꯂꯤ꯫ ꯁꯥꯃꯨꯒꯤ ꯅꯨꯄꯤꯗꯤ ꯑꯁꯨꯝꯅ ꯈꯜꯂꯤꯕꯣꯏꯔꯦ, "ꯑꯩꯁꯦ ꯉꯁꯤ ꯁꯣꯏꯗꯅ ꯑꯉꯝ ꯑꯊꯧ ꯈꯪꯅ ꯃꯤꯌꯥꯝ ꯃꯥꯡꯗ ꯔꯥꯅꯤ ꯃꯀꯣꯛ ꯍꯥꯞꯇꯣꯔꯦ꯫ ꯑꯗꯨꯅ ꯃꯣꯃꯣꯟ ꯇꯧꯗꯨꯅ ꯂꯦꯞꯇꯨꯅ ꯂꯩꯔꯤ꯫" ꯉꯥꯏꯍꯥꯛ ꯂꯩꯔꯒ ꯅꯤꯡꯊꯧꯅ ꯍꯥꯏꯔꯛꯏ, "ꯇꯤꯟꯕꯤꯔꯤꯕ ꯑꯉꯝ ꯑꯊꯧ ꯄꯨꯝꯅꯃꯛ ꯑꯁꯤꯗ ꯃꯌꯥꯝꯒꯤ ꯃꯥꯡꯗ ꯂꯦꯞꯂꯤꯕ ꯅꯨꯄꯤꯁꯦ ꯃꯊꯧꯅꯥ ꯃꯔꯤꯡꯖꯦꯜ ꯂꯩꯕꯤꯅꯤ꯫ ꯃꯋꯥ ꯍꯥꯠꯂꯨ ꯍꯥꯏꯕꯗ ꯍꯥꯠꯄ ꯉꯝꯕꯤ ꯍꯤꯡꯆꯥꯕꯤꯅꯤ꯫ ꯀꯔꯤ ꯃꯇꯤꯛ ꯊꯣꯛꯄ ꯗꯟꯗꯤ ꯄꯤꯁꯤꯒꯦ, ꯑꯉꯝ ꯑꯊꯧꯁꯤꯡ ꯈꯟꯕꯤꯌꯨ꯫" ꯁꯥꯃꯨꯒꯤ ꯅꯨꯄꯤꯗꯨ ꯃꯥꯅ ꯈꯟꯖꯔꯝꯕ ꯇꯥꯏꯑꯣꯟꯅꯔꯛꯄꯗ ꯃꯁꯥꯗꯨ ꯄꯨꯡ ꯄꯨꯡ ꯄꯪꯊꯈ꯭ꯔꯦ꯫ ꯃꯃꯤꯠ ꯃꯅꯥ ꯎꯈꯤꯗ꯭ꯔꯤ, ꯂꯦꯞꯄꯤ ꯍꯥꯏꯕ ꯐꯥꯎꯕ ꯈꯪꯗ꯭ꯔꯤ꯫ ꯐꯝꯅꯥꯏꯕ ꯑꯃꯅ ꯍꯧꯒꯠꯂꯒ, "ꯏꯅꯤꯡꯊꯧ, ꯃꯋꯥ ꯍꯥꯠꯄ ꯉꯝꯕꯤꯁꯤꯗꯤ ꯈꯨꯗꯛ ꯑꯁꯤꯗ ꯇꯝꯊꯤꯕ ꯆꯩꯔꯥꯛ ꯄꯤꯕꯤꯌꯨ꯫ ꯃꯈ꯭ꯋꯥꯡꯗ ꯅꯨꯡ ꯌꯥꯜꯂꯒ ꯇꯨꯔꯦꯜꯗ ꯊꯥꯗꯕꯤꯌꯨ꯫ ꯑꯃꯅ ꯑꯃꯨꯛ ꯑꯋꯥꯡꯕ ꯆꯤꯡꯗꯣꯜꯗꯒꯤ ꯂꯪꯊꯁꯤ꯫ ꯑꯇꯣꯞꯄ ꯑꯃꯅ ꯍꯨꯏ ꯃꯌꯥꯝ ꯊꯧꯖꯤꯜꯂꯒ ꯆꯤꯛꯇꯨꯅ ꯍꯥꯠꯍꯟꯁꯤ꯫" ꯑꯁꯨꯝꯅ ꯑꯉꯝ ꯑꯊꯧꯁꯤꯡꯅ ꯃꯥꯒꯤ ꯃꯥꯒꯤ ꯑꯄꯥꯝꯕ ꯆꯩꯔꯥꯛ ꯍꯥꯏꯅꯔꯕ ꯃꯇꯨꯡꯗ ꯅꯤꯡꯊꯧꯅ ꯑꯁꯨꯝꯅ ꯍꯥꯏꯔꯛꯏ, "ꯐꯝꯅꯥꯏꯕ ꯄꯨꯝꯅꯃꯛ ꯅꯨꯄꯤ ꯑꯄꯪꯕꯤ, ꯃꯤꯅ ꯏꯟꯁꯤꯜꯂꯒ ꯆꯠꯄꯤ, ꯑꯐ ꯐꯠꯇ ꯈꯟꯕ ꯉꯝꯗꯕꯤꯅꯤ꯫ ꯁꯤꯕꯒꯤ ꯆꯩꯔꯥꯛꯃꯛꯇꯤ ꯃꯌꯥꯝ ꯄꯨꯝꯅꯃꯛ ꯉꯥꯛꯄꯤꯔꯣ꯫ ꯃꯗꯨꯒꯤ ꯃꯍꯨꯠꯇ ꯃꯔꯨ ꯀꯣꯛꯂꯒ ꯁꯨꯅꯨ ꯌꯥꯏꯉꯪ ꯇꯩꯗꯨꯅ ꯀꯩꯊꯦꯜ ꯃꯄꯥꯟꯗ ꯄꯨꯗꯨꯅ ꯈꯣꯡꯒꯣꯏꯅꯁꯤ꯫ ꯃꯌꯥꯝ ꯀꯔꯤ ꯍꯥꯏꯕꯒꯦ?" ꯃꯌꯥꯝꯅ ꯌꯥꯖꯔꯦ ꯍꯥꯏꯔꯛꯄꯗꯒꯤ ꯅꯤꯡꯊꯧꯒꯤ ꯃꯅꯥꯏꯁꯤꯡ ꯆꯪꯂꯛꯇꯨꯅ ꯃꯔꯨ ꯀꯣꯛꯊꯣꯛꯂꯤ, ꯁꯨꯅꯨ ꯌꯥꯏꯉꯪ ꯇꯩꯁꯤꯜꯂꯤ, ꯃꯐꯤ ꯃꯔꯣꯜ ꯐꯠꯇꯕ ꯑꯃ ꯍꯣꯡꯗꯣꯛꯍꯜꯂꯤ꯫ ꯑꯗꯨꯒ ꯅꯥꯀꯟꯗ ꯌꯥꯡꯀꯣꯛ ꯌꯥꯜꯂꯒ ꯀꯩꯊꯦꯜ ꯃꯄꯥꯟꯗ ꯄꯨꯗꯨꯅ ꯈꯣꯡꯒꯣꯏꯅꯈꯤ꯫ ꯃꯍꯥꯔꯥꯅꯤ ꯃꯀꯣꯛ ꯑꯣꯏꯅꯤꯡꯕꯤ ꯑꯄꯪꯕꯤ ꯅꯨꯄꯤ ꯃꯌꯥꯝꯒꯤ ꯂꯛꯅꯐꯝ ꯑꯣꯏꯈꯤ꯫ ꯃꯤꯅ ꯍꯥꯏꯖꯤꯜꯂꯒ ꯆꯠꯄ ꯑꯣꯏꯔꯣꯏꯗꯕ ꯃꯪꯗ ꯇꯥꯎꯕ ꯃꯤꯗꯤ ꯇꯝꯊꯤꯔꯕ ꯌꯦꯛꯅꯕꯅꯤ꯫ ꯅꯤꯡꯊꯧꯅ ꯆꯥꯌꯦꯡ ꯇꯧꯔꯛꯄ ꯅꯝꯊꯥꯛꯄꯨ ꯑꯆꯨꯝꯕꯅꯤ ꯂꯧꯔꯨꯕꯤ ꯑꯄꯪꯕꯤ ꯅꯨꯄꯤꯗꯣ ꯃꯋꯥ ꯍꯥꯠꯇꯣꯛꯄꯗ ꯅꯠꯇꯅ ꯂꯩꯕꯥꯛ ꯃꯃꯥꯡꯗ ꯈꯣꯡꯒꯣꯏꯅꯗꯨꯅ ꯏꯀꯥꯏꯕ ꯅꯪꯈꯤ꯫ ꯋꯥꯅ ꯃꯄꯨꯟꯁꯤ ꯑꯗꯣ ꯂꯦꯟꯈꯤ꯫